ꯃꯀꯥ ꯂꯥꯝꯕ ꯃꯥꯏꯊꯣꯡꯒ ꯂꯣꯏꯅꯗꯨꯅ ꯁꯥꯐꯕꯗ ꯑꯣꯟꯁꯤꯟꯗꯨꯅ ꯍꯥꯏꯔꯛꯏ, "ꯇꯥ ꯁꯥꯐꯕ, ꯊꯔꯣ ꯊꯝꯕꯥꯜꯁꯤꯡꯁꯤꯗꯤ ꯇꯒꯠ ꯇꯒꯠ ꯇꯦꯛꯂꯤꯗꯅ ꯑꯣꯟꯊꯣꯛꯅ ꯐꯖꯔꯦꯗ꯫ ꯏꯕꯨꯙꯧ ꯊꯥꯡꯖꯤꯡꯗ ꯀꯠꯄꯗ ꯃꯍꯩ ꯐꯪꯒꯗꯕ ꯃꯥꯜꯂꯤ ꯁꯤꯗꯤ꯫" ꯁꯥꯐꯕꯁꯨ ꯃꯣꯃꯣꯟ ꯅꯣꯛꯅ ꯈꯨꯝꯃꯛꯏ, "ꯑꯩꯅ ꯅꯪ ꯂꯥꯏ ꯈꯣꯏꯔꯝꯕ ꯆꯠꯄ ꯅꯪꯅꯕ ꯍꯥꯏꯗꯅꯅꯦ, ꯄꯥꯠꯇꯒꯤ ꯀꯨꯝꯂꯒ ꯉꯁꯥꯏ ꯍꯦꯛꯂꯨꯕꯅꯤ꯫" ꯁꯛꯍꯦꯟꯕꯤ ꯉꯛꯅ ꯍꯪꯉꯛꯏ, "ꯑꯦ, ꯇꯥ ꯁꯥꯐꯕꯗꯤ ꯑꯩꯅ ꯂꯥꯏ ꯈꯣꯏꯔꯝꯕ ꯆꯠꯀꯅꯤ ꯍꯥꯏꯕꯗꯤ ꯀꯃꯥꯏꯅ ꯈꯪꯉꯤꯕ?" ꯁꯥꯐꯕ ꯅꯣꯛꯂꯒ ꯑꯗꯨꯝ ꯈꯨꯝꯃꯛꯏ, "ꯅꯪꯅ ꯉꯁꯥꯏ ꯑꯩꯈꯣꯏ ꯂꯩꯀꯥꯏ ꯐꯥꯎꯔꯒ ꯆꯠꯈꯤꯕꯗꯣ, ꯑꯗꯨꯗ ꯎꯍꯧꯕꯅꯤ꯫" ꯁꯛꯍꯦꯟꯕꯤꯅ ꯈꯨꯝꯕ ꯅꯪꯗꯦ, ꯉꯥꯟꯕꯤꯅ ꯍꯥꯟꯅ ꯋꯥ ꯁꯝꯖꯤꯜꯂꯒ ꯍꯥꯏꯔꯛꯏ, "ꯇꯥ ꯁꯥꯐꯕ, ꯑꯗꯨꯗꯤ ꯑꯩꯈꯣꯏ ꯑꯃꯨꯛ ꯆꯠꯂꯒꯦ, ꯃꯇꯝꯁꯦ ꯊꯦꯡꯈ꯭ꯔꯦ, ꯂꯥꯞꯁꯨ ꯂꯥꯞꯄꯤ ꯑꯩꯈꯣꯏꯅ ꯆꯠꯇꯣꯏꯁꯦ꯫" ꯁꯥꯐꯕꯗꯤ ꯁꯛꯍꯦꯟꯕꯤꯒ ꯋꯥꯔꯤ ꯀꯨꯏꯅ ꯁꯥꯟꯅꯖꯅꯤꯡꯕꯅꯤ, ꯑꯗꯨꯕꯨ ꯉꯥꯟꯕꯤꯅ ꯌꯦꯜꯂꯛꯄꯁꯤꯗ ꯃꯍꯥꯛ ꯁꯥꯎꯅꯤꯡꯅ ꯃꯃꯤꯠꯇꯣ ꯄꯩꯅ ꯉꯥꯟꯕꯤꯗ ꯌꯦꯡꯉꯤ꯫ ꯈꯨꯝꯕꯗꯤ ꯈꯨꯝꯂꯛꯇꯦ꯫ ꯁꯛꯍꯦꯟꯕꯤ ꯁꯥꯐꯕꯗ ꯑꯣꯟꯁꯤꯟ ꯅꯣꯛꯐꯦꯠ ꯇꯧꯅ ꯍꯥꯏꯔꯛꯏ, "ꯇꯥ ꯁꯥꯐꯕ, ꯑꯗꯨꯗꯤ ꯑꯩꯈꯣꯏꯁꯨ ꯑꯃꯨꯛ ꯆꯠꯂꯒꯦꯀꯣ?" ꯁꯥꯐꯕ ꯅꯣꯛꯁꯤꯟꯅꯔꯒ ꯈꯨꯝꯃꯛꯏ, "ꯍꯣꯏ, ꯍꯣꯏ, ꯆꯠꯂꯣ꯫ ꯑꯩꯁꯨ ꯍꯜꯂꯒꯦ꯫ ꯈꯣꯡ ꯈꯨꯠꯀꯥꯁꯦ ꯄꯥꯠ ꯀꯨꯝꯂꯨꯕꯒꯤ ꯂꯩꯈꯣꯝꯅ ꯂꯣꯏꯔꯦ꯫" ꯁꯛꯍꯦꯟꯕꯤꯅ ꯈꯨꯝꯒꯦ ꯇꯧꯕꯒ ꯑꯃꯨꯛ ꯉꯥꯟꯕꯤꯅ ꯈꯨꯗꯥꯡ ꯄꯥꯏ ꯆꯤꯡꯂꯒ ꯄꯨꯈ꯭ꯔꯦ꯫ ꯁꯥꯐꯕ ꯃꯆꯤꯜꯗ ꯁꯥꯎꯅꯤꯡꯅ ꯁꯣꯜꯂꯤ, "ꯃꯁꯤꯒꯤ ꯉꯥꯟꯕꯤꯁꯦ ꯃꯁꯤ ꯐꯔꯣꯏꯗꯧꯔꯤꯅꯦ꯫ ꯑꯩꯅ ꯁꯣꯝꯗ ꯁꯛꯍꯦꯟꯕꯤꯒ ꯅꯛꯁꯟꯅꯅꯕ ꯀꯟꯅ ꯍꯣꯠꯅꯔꯤ, ꯑꯗꯨꯒ ꯃꯥꯅ, ꯑꯩ ꯃꯁꯤ ꯅꯨꯄꯤꯁꯦ ꯋꯥ ꯆꯞ ꯆꯥꯕꯤ ꯑꯃ ꯉꯥꯡꯅꯗꯕ ꯌꯥꯗꯕꯅꯤ꯫ ꯃꯁꯤ ꯑꯩꯉꯣꯟꯗ ꯌꯥꯝꯅ ꯌꯦꯠꯇꯧꯔꯤ꯫" ꯁꯥꯐꯕꯁꯨ ꯃꯆꯤꯟꯗ ꯃꯨꯔꯨꯝ ꯃꯨꯔꯨꯝ ꯁꯣꯟ ꯁꯥꯏꯀꯜ ꯊꯧꯗꯨꯅ ꯃꯌꯨꯝ ꯂꯣꯝꯗ ꯍꯟꯈ꯭ꯔꯦ꯫ ꯉꯥꯟꯕꯤ ꯆꯠꯅ ꯆꯠꯅ ꯁꯛꯍꯦꯟꯕꯤꯗ ꯉꯥꯡꯕ ꯂꯦꯞꯇꯦ꯫ "ꯅꯠꯇꯦꯅꯦ, ꯅꯪ ꯇꯥ ꯈꯣꯝꯕꯒꯤꯁꯨ ꯈꯔ ꯈꯜꯂꯨ ꯀꯩꯗꯧꯔꯒꯦꯅꯦ? ꯅꯪꯅ ꯉꯁꯥꯏ ꯅꯌꯥ ꯍꯤꯒꯠꯂꯒ ꯃꯥꯏ ꯁꯥꯐꯕ ꯍꯥꯏꯕ ꯈꯔꯨꯡ ꯑꯀꯥꯏꯕ ꯃꯥꯟꯕꯗꯨꯒ ꯅꯣꯛ ꯅꯣꯛꯇꯅ ꯋꯥꯔꯤ ꯁꯥꯟꯅꯔꯤꯕꯗꯨꯕꯨ ꯑꯩꯈꯣꯏꯒꯤ ꯇꯨꯡꯗ ꯏꯟꯅꯔꯛꯂꯤꯕ ꯇꯥ ꯈꯣꯝꯕꯅ ꯅꯕꯥꯅꯤꯒꯤ ꯃꯇꯧꯗꯨ ꯎꯔꯒ ꯃꯥꯏꯊꯣꯡ ꯃꯛꯁꯤꯜꯅ ꯌꯦꯡꯈꯤꯕꯗꯣ ꯅꯪꯗꯤ ꯈꯪꯂꯝꯂꯣꯏꯅꯦꯀꯣ?" ꯁꯛꯍꯦꯟꯕꯤ ꯊꯧꯁꯥꯗꯅ ꯍꯥꯏꯔꯛꯏ, "ꯉꯥꯟꯕꯤ, ꯑꯩ ꯃꯄꯨ ꯄꯥꯟꯗ꯭ꯔꯤꯕꯤ ꯂꯩꯁꯥꯕꯤꯅꯤ꯫ ꯑꯩꯅ ꯄꯥꯈꯪ ꯈꯨꯗꯤꯡꯒ ꯋꯥꯔꯤ ꯁꯥꯕ, ꯅꯣꯛꯃꯤꯟꯅꯕ ꯀꯔꯤꯁꯨ ꯀꯥꯏꯗꯦ꯫ ꯑꯗꯨꯒ ꯇꯥ ꯈꯣꯝꯕꯅꯁꯨ ꯁꯥꯎꯐꯝꯁꯨ ꯊꯣꯛꯇꯕ꯭ꯔꯥ ꯈꯜꯂꯤ꯫" ꯉꯥꯟꯕꯤꯅ ꯍꯣꯏ, ꯀꯩꯁꯨꯕꯨꯗꯤ ꯀꯥꯏꯗꯦ, ꯑꯗꯨꯕꯨ ꯅꯪ ꯋꯥꯈꯜꯗꯤ ꯈꯜꯂꯨꯗ꯫ ꯇꯥ ꯈꯣꯃꯅꯅꯦ ꯅꯪꯕꯨ ꯊꯃꯣꯏ ꯁꯦꯡꯅꯗꯤ ꯅꯨꯡꯁꯤꯕꯅꯤ꯫ ꯁꯤꯃꯇꯪꯗꯤꯅꯦ ꯅꯪ ꯈꯪꯖꯤꯜꯂꯨ꯫" ꯁꯛꯍꯦꯟꯕꯤ ꯋꯥꯔꯤꯗꯨ ꯇꯥꯅꯤꯡꯗꯕꯒꯤꯔ ꯀꯔꯤꯅꯣ ꯈꯨꯝꯂꯛꯈꯤꯗ꯭ꯔꯦ꯫ ꯃꯈꯣꯏꯁꯨ ꯌꯧꯔꯗꯨꯅ ꯂꯥꯏ ꯈꯣꯏꯔꯝꯂꯕ ꯃꯇꯨꯡꯗ ꯃꯌꯨꯝꯂꯣꯝꯗ ꯑꯃꯨꯛ ꯍꯜꯂꯛꯂꯤ꯫ ꯃꯌꯨꯝ ꯌꯧꯔꯝꯗꯥꯏ ꯂꯝꯕꯦꯜ ꯇꯪꯈꯥꯏ ꯆꯦꯜꯂꯛꯄ ꯁ꯭ꯋꯥꯏꯗ ꯅꯣꯡꯅ ꯐꯨꯗꯤꯠ ꯐꯨꯕ ꯃꯈꯩ ꯆꯨꯊꯔꯛꯂꯝꯃꯤ꯫ ꯁꯛꯍꯦꯟꯕꯤ, ꯉꯥꯟꯕꯤ ꯃꯇꯥ ꯑꯅꯤ ꯑꯗꯨꯁꯨ ꯎꯖꯥꯎ ꯑꯃꯒꯤ ꯃꯈꯣꯡꯗ ꯅꯣꯡ ꯊꯨꯞꯂꯤ꯫ ꯃꯈꯣꯏꯅ ꯂꯩꯔꯤꯕ ꯑꯗꯣꯝꯗ ꯈꯣꯝꯕꯁꯨ ꯃꯈꯨꯠꯅ ꯅꯣꯡ ꯆꯣꯠꯇꯅꯕ ꯈꯜꯂꯒ ꯎꯖꯥꯎ ꯑꯗꯨ ꯇꯝꯅ ꯆꯦꯟꯁꯤꯜꯂꯛꯇꯨꯅ ꯁꯛꯍꯦꯟꯕꯤꯒꯤ ꯅꯥꯀꯜꯗ ꯂꯦꯞꯄꯤ꯫ ꯉꯥꯟꯕꯤ ꯈꯣꯝꯕꯗ ꯑꯣꯟꯁꯤꯟ ꯋꯥꯔꯤ ꯁꯥꯕ ꯍꯧꯔꯛꯏ꯫ "ꯇꯥ ꯈꯣꯝꯕꯧ, ꯏꯕꯨꯙꯧ ꯊꯥꯡꯖꯤꯡ ꯈꯣꯏꯔꯝꯕꯗ ꯀꯔꯤ ꯕꯣꯔ ꯅꯤꯔꯛꯄꯒꯦ?" ꯈꯣꯝꯕ ꯃꯁꯥꯗ ꯄꯛꯂꯤꯕ ꯅꯣꯡꯂꯤꯛꯁꯤꯡꯗꯣ ꯀꯟꯊꯣꯛ ꯀꯟꯊꯣꯛꯇꯅ ꯈꯨꯝꯃꯛꯏ꯫ "ꯉꯥꯟꯕꯤ, ꯁꯥꯎ ꯌꯥꯗꯦꯍꯦ, ꯃꯗꯨꯃꯗꯤ ꯍꯥꯏꯗꯣꯛꯄ ꯌꯥꯗ꯭ꯔꯦ꯫" ꯁꯛꯍꯦꯟꯕꯤ ꯈꯣꯝꯕꯗ ꯑꯇꯣꯞꯄ ꯋꯥ ꯑꯣꯏꯅ ꯍꯪꯉꯛꯏ꯫ "ꯇꯥ ꯈꯣꯝꯕ, ꯅꯣꯏꯒꯤ ꯉꯥꯌꯣꯛ ꯐꯥꯝ ꯑꯃ ꯂꯩꯕꯗꯣ ꯉꯥ ꯐꯥꯗꯣꯛꯂꯒꯅꯤ ꯍꯥꯏꯅ ꯍꯥꯏꯅꯩ꯫ ꯉꯥꯟꯕꯤ ꯏꯕꯥꯅꯤꯁꯨ ꯉꯥ ꯐꯥꯕ ꯌꯥꯎꯕ ꯂꯥꯛꯀꯦ, ꯌꯥꯒꯗ꯭ꯔꯣ?" ꯈꯣꯝꯕ ꯍꯔꯥꯎꯅ ꯇꯍꯥ ꯇꯍꯥ ꯈꯨꯝꯃꯛꯏ꯫ "ꯌꯥꯏꯌꯦ, ꯀꯩꯒꯤ ꯌꯥꯔꯣꯏꯗꯣꯏꯅꯣ? ꯂꯥꯛꯑꯣ, ꯍꯪꯆꯤꯠ ꯐꯥꯗꯣꯏꯅꯤ꯫ ꯉꯟꯇꯥꯅ ꯂꯥꯛꯎꯀꯣ, ꯑꯩꯈꯣꯏꯗꯁꯨ ꯆꯥꯛꯁꯨ ꯆꯥꯁꯦꯕ꯫" ꯁꯛꯍꯦꯟꯕꯤ ꯅꯣꯛꯐꯦꯠ ꯇꯧꯅ ꯍꯥꯏꯔꯛꯏ꯫ "ꯆꯥꯛ ꯆꯥꯕꯗꯤ ꯇꯜꯂꯤ, ꯉꯥ ꯐꯥꯕ ꯑꯣꯏꯅ ꯌꯥꯎꯕ ꯂꯥꯛꯀꯦ꯫" ꯉꯥꯟꯕꯤꯅ ꯑꯃꯨꯛ, "ꯑꯗꯣ ꯇꯥ ꯈꯣꯝꯕ, ꯅꯣꯏ ꯄꯥꯕꯅꯕꯨ ꯌꯥꯔꯛꯀꯗ꯭ꯔꯅꯦ?" ꯈꯣꯝꯕꯅ, "ꯀꯩꯒꯤ ꯌꯥꯔꯣꯏꯗꯣꯏꯅꯣ ꯉꯥꯟꯕꯤ? ꯌꯥꯅꯤ, ꯂꯩꯀꯥꯏꯒꯤ ꯃꯤ ꯈꯔꯁꯨ ꯉꯥ ꯐꯥꯕ ꯌꯥꯎꯗꯣꯏꯅꯤ꯫" ꯁꯛꯍꯦꯟꯕꯤꯗꯣ ꯏꯁꯨꯛ ꯁꯨꯛꯅ ꯉꯥꯟꯕꯤꯗ ꯑꯣꯟꯁꯟꯅ ꯍꯥꯏꯔꯛꯏ꯫ "ꯉꯥꯟꯕꯤ, ꯅꯣꯡꯁꯤꯁꯨ ꯍꯥꯡꯗꯦ꯫ ꯑꯩꯗꯤ ꯑꯌꯨꯛꯇꯒꯤ ꯀꯔꯤꯁꯨ ꯆꯥꯔꯛꯇ꯭ꯔꯤ꯫ ꯆꯥꯛ ꯂꯥꯝꯕꯅ ꯌꯥꯗ꯭ꯔꯦ꯫ ꯅꯣꯡ ꯇꯥꯔꯕꯁꯨ ꯇꯥꯅ ꯌꯨꯝꯗ ꯍꯜꯂꯁꯤꯕ?" ꯉꯥꯟꯕꯤꯅꯒ ꯈꯨꯝꯕ ꯅꯪꯗꯦ, ꯈꯣꯝꯕꯅ ꯐꯠ ꯈꯨꯝꯂꯛꯄꯅ ꯍꯥꯜꯂꯤ꯫ "ꯁꯛꯍꯦꯟꯕꯤ, ꯅꯣꯡꯁꯨ ꯌꯥꯝꯅ ꯀꯜꯂꯤ ꯍꯧꯖꯤꯛꯁꯦ꯫ ꯌꯨꯝ ꯆꯠꯄ ꯍꯥꯏꯗꯨꯁꯨ ꯅꯁꯥꯗ ꯅꯣꯡꯅ ꯄꯨꯡꯆꯣꯠ ꯆꯣꯠꯂꯅꯤ꯫ ꯅꯣꯡ ꯆꯣꯠꯂꯗꯤ ꯍꯌꯦꯡ ꯅꯁꯥꯗꯣ ꯑꯃꯨꯛ ꯅꯥꯔꯅꯤꯗꯣ꯫ ꯅꯪꯅ ꯆꯥꯛ ꯂꯥꯝꯃꯤ ꯍꯥꯏꯕ ꯅꯠꯇ꯭ꯔꯣ? ꯑꯩ ꯑꯁ꯭ꯋꯥꯏ ꯐꯥꯎꯕ ꯆꯠꯂꯒꯅꯦ, ꯁꯤꯡꯖꯨ ꯕꯣꯔꯥ ꯌꯣꯟꯕ꯭ꯔꯥ ꯌꯦꯡꯂꯨꯒꯦ꯫ ꯉꯥꯏꯍꯥꯛꯇꯅꯤ, ꯀꯨꯏꯔꯣꯏ꯫" ꯈꯣꯝꯕ ꯁꯛꯍꯦꯟꯕꯤꯒꯤ ꯄꯥꯎꯈꯨꯝꯒ ꯉꯥꯏꯔꯝꯗꯦ꯫ ꯅꯣꯡ ꯃꯔꯛ ꯑꯗꯨꯗ ꯄꯨꯡꯆꯣꯠ ꯆꯣꯠꯄ ꯃꯈꯩ ꯆꯠꯈ꯭ꯔꯦ꯫ ꯁꯛꯍꯦꯟꯕꯤ ꯈꯣꯝꯕꯅ ꯆꯠꯈꯤꯕ ꯃꯥꯏꯀꯩꯗ ꯃꯃꯤꯠ ꯀꯨꯞꯇꯅ ꯌꯦꯡꯗꯨꯅ ꯂꯩ꯫ ꯉꯥꯟꯕꯤ ꯁꯛꯍꯦꯟꯕꯤꯗ ꯍꯥꯏꯐꯦꯠ ꯏꯜꯂꯒ ꯅꯣꯛꯂꯒ ꯍꯥꯏꯔꯛꯏ, "ꯎꯔꯦꯗꯅ, ꯇꯥ ꯈꯣꯝꯕꯅ ꯅꯪꯕꯨ ꯀꯌꯥꯝ ꯈꯜꯂꯤ ꯍꯥꯏꯕꯗꯣ?" ꯁꯛꯍꯦꯟꯕꯤ ꯈꯨꯝꯂꯛꯇꯦ, ꯇꯨꯃꯤꯟ ꯂꯩ꯫ ꯉꯥꯟꯕꯤ ꯑꯃꯨꯛꯁꯨ ꯃꯈꯥ ꯇꯥꯔꯛꯏ, "ꯀꯨꯏꯔꯕꯅꯦ ꯇꯥ ꯈꯣꯝꯕꯅ ꯑꯩꯉꯣꯟꯗ ꯅꯪꯕꯨ ꯃꯥꯒꯤꯗꯃꯛ ꯑꯃꯨꯛꯇ ꯍꯥꯏꯅꯕꯤꯌꯨ ꯍꯥꯏꯔꯛꯂꯤꯕꯁꯦ꯫" ꯁꯛꯍꯦꯟꯕꯤ ꯇꯞꯅ ꯈꯨꯝꯃꯛꯏ, "ꯉꯥꯟꯕꯤ, ꯐꯅ ꯑꯣꯏꯗꯨꯅꯁꯨ ꯑꯩ ꯂꯩꯀꯥꯏꯗꯗꯤ ꯌꯨꯝ ꯄꯥꯅꯤꯡꯗꯦ꯫" ꯉꯥꯟꯕꯤꯅ, "ꯐꯔꯦ ꯏꯇꯥ, ꯅꯪꯅ ꯌꯥꯅꯤꯡꯗ꯭ꯔꯕꯅꯤꯅꯅꯦ꯫ ꯑꯗꯣ ꯇꯥ ꯁꯥꯐꯕꯗꯗꯤ ꯂꯩꯒꯦ ꯈꯟꯒꯅꯨꯀꯣ꯫ ꯃꯁꯤ ꯑꯩꯅ ꯁꯨꯝ ꯌꯦꯡꯕꯗ ꯀꯌꯥ ꯐꯔꯝꯒꯗꯕ ꯃꯥꯟꯗꯦ꯫ ꯃꯗꯨꯒꯤ ꯅꯤꯄꯥꯗꯣ ꯂꯩꯀꯥꯏꯅ ꯀꯔꯤ?" ꯍꯥꯏꯕ ꯂꯣꯏꯗ꯭ꯔꯤꯉꯩ ꯁꯛꯍꯦꯟꯕꯤꯅ ꯃꯔꯛ ꯊꯠꯅ ꯍꯥꯏꯔꯛꯏ, "ꯏꯇꯥ, ꯌꯦꯡꯉꯣ, ꯇꯥ ꯈꯣꯝꯕꯁꯦ ꯃꯈꯨꯠꯇ ꯀꯔꯤ ꯀꯔꯤꯅꯣ ꯃꯌꯣꯝ ꯈꯔꯁꯨ ꯄꯥꯏꯔꯒ ꯆꯦꯜꯂꯛꯂꯤꯕꯁꯤ ꯌꯦꯡꯉꯣ꯫ ꯃꯁꯤ ꯅꯨꯄꯥꯁꯦ ꯈꯔꯗꯤ ꯂꯤꯛꯄꯅꯤꯀꯣ꯫ ꯍꯣꯔꯦꯟ ꯉꯥꯃꯣꯛꯀꯤ ꯄꯩꯁꯥꯒ ꯍꯟꯖꯤꯜꯂꯛꯂꯣ ꯍꯥꯏꯔꯛꯂꯕꯗꯤ ꯀꯃꯥꯏ ꯇꯧꯅꯤ? ꯑꯩꯗꯤ ꯇꯔꯦꯠ ꯁꯦꯟꯖꯥꯁꯨ ꯑꯃꯠꯇ ꯌꯥꯎꯔꯛꯇꯦ꯫" ꯉꯥꯟꯕꯤ ꯁꯛꯍꯦꯟꯕꯤꯗ ꯆꯩꯍꯜꯂꯛꯏ, "ꯇꯥꯅꯤꯡꯗꯦꯀꯣ, ꯑꯁꯤꯕꯨ ꯋꯥꯅꯦꯅ ꯃꯄꯥꯅ ꯂꯤꯛꯄꯒꯤ ꯋꯥꯅꯦ, ꯇꯥ ꯈꯣꯝꯕꯗꯤ ꯀꯔꯤꯁꯨ ꯂꯤꯛꯇꯕꯅꯤꯉꯣ꯫" ꯁꯛꯍꯦꯟꯕꯤꯅ, "ꯑꯗꯨ ꯑꯣꯏꯁꯨ ꯑꯩꯗꯤ ꯆꯥꯕ ꯇꯜꯂꯤ, ꯍꯣꯔꯦꯟ ꯆꯣꯞꯄꯒ ꯉꯝꯖꯔꯣꯏ꯫" ꯉꯥꯡꯅꯔꯤꯉꯩ ꯈꯣꯝꯕꯁꯨ ꯌꯧꯁꯤꯜꯂꯛꯂꯤ꯫ ꯂꯣꯏꯔꯦ, ꯃꯁꯥꯗꯨ ꯄꯨꯡꯂꯨꯞ ꯂꯨꯞꯂꯤ꯫ ꯅꯣꯡꯅ ꯈꯥꯝꯕ ꯌꯥꯗ ꯃꯈꯨꯠꯇ ꯄꯥꯏꯔꯛꯄ ꯃꯌꯣꯝꯁꯤꯡ ꯑꯗꯨꯁꯨ ꯁꯛꯍꯦꯟꯕꯤꯗ ꯄꯤꯔꯒ ꯍꯥꯏꯔꯛꯏ, "ꯁꯦ, ꯆꯥꯛꯍꯥꯎ ꯇꯟꯒꯅꯦ ꯀꯕꯣꯛꯀꯅꯤ꯫ ꯁꯤꯗꯒꯤ ꯍꯦꯟꯅ ꯌꯥꯎꯔꯝꯗ꯭ꯔꯦ꯫ ꯆꯥꯛ ꯂꯥꯝꯃꯤ ꯍꯥꯏꯕꯗꯣ ꯁꯤ ꯆꯥꯁꯜꯂꯣ꯫" ꯁꯛꯍꯦꯟꯕꯤ ꯂꯧꯗꯦ꯫ ꯈꯣꯝꯕꯗ ꯇꯉꯛ ꯇꯉꯛ ꯌꯦꯡꯂꯒ ꯋꯥ ꯑꯣꯏꯅ ꯍꯥꯏꯔꯛꯏ, "ꯇꯥ ꯈꯣꯝꯕ, ꯑꯩ ꯁꯦꯜ ꯌꯥꯎꯗꯤꯌꯦ꯫" ꯈꯣꯝꯕ ꯁꯛꯍꯦꯟꯕꯤꯅ ꯍꯥꯏꯔꯛꯂꯤꯕ ꯋꯥꯗꯣ ꯒ꯭ꯌꯥꯟ ꯇꯥꯕ ꯉꯝꯗ ꯏꯉꯛ ꯉꯛꯅ ꯌꯦꯡꯗꯨꯅ ꯂꯩ꯫ ꯉꯥꯟꯕꯤ ꯃꯥꯁꯨ ꯃꯇꯥꯒꯤ ꯋꯥꯗꯨꯗ ꯅꯣꯛꯅꯤꯡꯕ ꯈꯥꯡꯂꯒ ꯂꯩ꯫ ꯁꯛꯍꯦꯟꯕꯤ ꯈꯣꯝꯕꯅ ꯄꯥꯎꯈꯨꯝ ꯄꯤꯔꯛꯇ ꯃꯉꯣꯟꯗ ꯌꯦꯡꯂꯒ ꯂꯩꯕꯗꯨꯗ ꯑꯃꯨꯛꯁꯨ ꯃꯈꯥ ꯇꯥꯔꯛꯏ, "ꯑꯩꯅ ꯍꯥꯏꯗꯤ ꯑꯩꯁꯦ ꯁꯦꯜ ꯑꯃꯠꯇ ꯌꯥꯎꯔꯛꯇꯦ꯫ ꯑꯗꯨꯅ ꯉꯥꯃꯣꯛꯁꯤꯡꯁꯦ꯫" ꯈꯣꯝꯕ ꯃꯥꯁꯨ ꯒ꯭ꯌꯥꯟ ꯇꯥꯔꯛꯂꯕ ꯃꯥꯜꯂꯤ꯫ ꯏꯊꯛ ꯊꯛꯀꯠ ꯇꯍꯥ ꯇꯍꯥ ꯁꯛꯍꯦꯟꯕꯤꯅ ꯍꯥꯏꯕ ꯂꯣꯏꯗ꯭ꯔꯤꯉꯩ ꯈꯨꯝꯃꯛꯏ, "ꯁꯛꯍꯦꯟꯕꯤ, ꯁꯤꯗꯤ ꯑꯩꯅ ꯅꯪꯒꯤꯗꯃꯛ ꯂꯩꯕꯅꯤ꯫" ꯁꯛꯍꯦꯟꯕꯤꯅ, "ꯑꯗꯨꯗꯤ ꯁꯦꯜ ꯍꯟꯖꯤꯜꯂꯛꯇ꯭ꯔꯕꯁꯨ ꯌꯥꯔꯦ?" ꯈꯣꯝꯕ ꯁꯛꯍꯦꯟꯕꯤꯒꯤ ꯃꯑꯣꯡꯁꯤꯗ ꯅꯣꯛꯅꯤꯡꯕꯅꯗꯤ ꯂꯣꯏꯔꯕꯅꯤ꯫ ꯑꯗꯨꯕꯨ ꯃꯥ ꯅꯣꯛꯇꯦ꯫ ꯅꯣꯛꯄ ꯈꯥꯡꯂꯒ ꯈꯨꯝꯃꯛꯏ, "ꯍꯣꯏꯕ, ꯉꯥꯟꯕꯤꯒ ꯆꯥꯃꯤꯟꯅꯔꯣ꯫" ꯁꯛꯍꯦꯟꯕꯤ ꯈꯣꯝꯕꯅ ꯄꯤꯔꯛꯄ ꯃꯌꯣꯝꯁꯤꯡꯗꯣ ꯂꯧꯔꯦ ꯍꯥꯏꯔꯒ ꯍꯥꯏꯔꯛꯂꯝꯃꯤ, "ꯍꯣꯏ, ꯑꯁ, ꯌꯥꯝ ꯌꯥꯝꯃꯤ ꯁꯤꯗꯤ꯫ ꯇꯥ ꯈꯣꯝꯕꯁꯨ ꯆꯥꯁꯦ꯫" ꯈꯣꯝꯕꯅ, "ꯑꯩꯗꯤ ꯆꯥꯔꯔꯣꯏꯒꯦ, ꯅꯣꯏ ꯆꯥꯔꯣ꯫" ꯉꯥꯟꯕꯤꯅ ꯑꯃꯨꯛ, "ꯌꯥꯔꯣꯏꯀꯣ ꯇꯥ ꯈꯣꯝꯕ, ꯅꯪꯅꯁꯨ ꯂꯩꯔꯛꯂꯒ ꯆꯥꯗ꯭ꯔꯕꯗꯤ ꯅꯨꯡꯉꯥꯏꯇꯦ꯫ ꯂꯥꯛꯑꯣ, ꯑꯩꯈꯣꯏ ꯑꯍꯨꯝ ꯄꯨꯟꯅ ꯆꯥꯃꯤꯟꯅꯁꯦ꯫" ꯈꯣꯝꯕ ꯃꯁꯝ ꯑꯆꯣꯠꯄꯁꯤꯡꯗꯨ ꯃꯈꯨꯠ ꯅꯥꯝꯃꯅ ꯍꯥꯏꯒꯠꯂꯒ ꯈꯨꯝꯃꯛꯏ, "ꯑꯩ ꯌꯥꯔꯅꯤꯗ, ꯅꯣꯏ ꯑꯗꯨꯝ ꯆꯥꯔꯣ꯫" ꯁꯛꯍꯦꯟꯕꯤ ꯋꯥ ꯉꯥꯡꯗ ꯈꯣꯝꯕꯒꯤ ꯃꯈꯨꯠꯇꯨ ꯄꯥꯏꯔꯒ ꯆꯤꯡꯁꯤꯜꯂꯤ, ꯑꯗꯨꯒ ꯇꯟ ꯃꯆꯦꯠ ꯑꯃ ꯄꯥꯏꯍꯜꯂꯤ꯫ ꯉꯥꯟꯕꯤ ꯉꯛꯄꯅ ꯂꯣꯏꯔꯤ ꯉꯁꯤꯒꯤ ꯃꯇꯥ ꯁꯛꯍꯦꯟꯕꯤꯒꯤ ꯃꯇꯧꯁꯤꯗ꯫ ꯑꯗꯨꯕꯨ ꯃꯍꯥꯛ ꯋꯥꯗꯤ ꯉꯥꯡꯂꯛꯇꯦ꯫ ꯈꯣꯝꯕꯗꯤ ꯀꯝꯗꯧꯔꯤ? ꯃꯤꯍꯨꯜꯒ ꯃꯊꯣꯡ ꯃꯔꯝ ꯈꯪꯗꯅ ꯆꯣꯡꯂꯕꯅꯤ꯫ ꯃꯍꯥꯛ ꯍꯔꯥꯎꯕꯅ ꯃꯁꯥꯗꯣ ꯀꯩꯅꯣꯝ ꯇꯧꯔꯕꯅꯤ꯫ ꯍꯔꯥꯎꯕ ꯅꯨꯡꯉꯥꯏꯕ ꯑꯅꯤ ꯄꯨꯟꯁꯤꯟꯈꯤꯕꯅ ꯃꯥꯏꯊꯣꯡꯗ ꯃꯃꯣꯟ ꯃꯤꯅꯣꯛ ꯇꯝ꯫ ꯇꯟꯗꯨ ꯍꯥꯎꯅ ꯆꯥꯔꯤ꯫ ꯁꯣꯝꯗꯅ ꯇꯣꯃꯥꯜ ꯃꯥꯡꯒꯣꯜ ꯃꯆꯤ ꯑꯃꯗ ꯐꯝ ꯃꯆꯥꯅꯨꯄꯤ ꯍꯜꯂꯛꯄ ꯉꯥꯏꯔꯤ꯫ ꯃꯆꯤꯟꯗꯁꯨ ꯃꯤꯄꯥꯏꯅ ꯁꯣꯜꯂꯤ꯫ "ꯏꯆꯥꯗꯣ ꯅꯣꯡ ꯆꯣꯠꯂꯝꯕ ꯇꯥꯔꯦꯅꯦ꯫ ꯑꯌꯨꯛꯀꯤ ꯆꯥꯛꯁꯨ ꯆꯥꯈꯤꯗꯦ꯫ ꯆꯥꯛ ꯂꯥꯝꯕꯅꯁꯨ ꯂꯩꯔꯝꯂꯅꯤ ꯇꯧꯔꯤꯁꯦ꯫ ꯅꯣꯡ ꯈꯔ ꯍꯥꯡꯂꯤꯉꯩꯁꯤꯗ ꯂꯥꯛꯂꯕꯗꯤ ꯐꯈ꯭ꯔꯅꯤꯗ꯫" ꯉꯥꯏꯍꯥꯛ ꯂꯩꯕꯒ ꯁꯛꯍꯦꯟꯕꯤꯁꯨ ꯊꯣꯡꯒꯥꯜꯗꯒꯤ ꯆꯪꯂꯛꯄꯗꯣ ꯇꯣꯃꯥꯜꯅꯁꯨ ꯎꯔꯦ꯫ ꯇꯣꯃꯥꯜ ꯐꯝꯂꯝꯕꯗꯒꯤ ꯍꯧꯒꯠꯂꯒ ꯆꯪꯂꯛꯂꯤꯕꯤ ꯃꯆꯥꯅꯨꯄꯤꯗ ꯑꯣꯟꯁꯟ ꯍꯥꯏꯔꯛꯏ, "ꯏꯄꯥꯗꯤ ꯅꯪ ꯂꯥꯛꯄ ꯉꯥꯏꯕꯗ ꯋꯥꯔꯕꯅꯤꯅꯦ꯫ ꯅꯐꯤ ꯅꯔꯣꯜ ꯍꯣꯡꯗꯣꯛꯂꯒꯅꯦ, ꯆꯥꯛ ꯏꯁꯤꯡ ꯀꯥꯗꯣ ꯆꯥꯊꯣꯛꯂꯒ ꯐꯃꯨꯡꯗ ꯂꯨꯝꯅ ꯂꯩꯌꯨꯀꯣ, ꯅꯁꯥꯗꯨ ꯅꯥꯔꯛꯀꯅꯤ꯫ ꯏꯄꯥꯁꯨ ꯂꯧꯕꯨꯛꯇ ꯉꯥ ꯐꯥꯕ ꯈꯔ ꯌꯥꯕ꯭ꯔꯥ ꯌꯦꯡꯂꯨꯒꯦ꯫" ꯁꯛꯍꯦꯟꯕꯤꯅ, "ꯍꯣꯏ ꯄꯥꯕ꯫" ꯇꯣꯃꯥꯜ ꯃꯀꯣꯛꯇ ꯌꯦꯟꯄꯥꯛ ꯑꯃ ꯇꯨꯞ, ꯃꯈꯨꯠꯇꯅ ꯉꯥ ꯍꯥꯞꯅꯕ ꯄꯥꯇ꯭ꯔ ꯑꯃꯁꯨ ꯄꯥꯏ꯫ ꯃꯌꯨꯝꯗꯒꯤ ꯊꯣꯔꯛꯂꯒ ꯂꯧꯕꯨꯛ ꯑꯗꯣꯝꯗ ꯂꯥꯛꯂꯝꯃꯤ꯫ ꯃꯤꯒꯤ ꯂꯨ ꯊꯨꯝꯂꯤꯕꯁꯤꯡꯗꯣ ꯇꯥꯟꯖꯥ ꯌꯦꯡꯂꯦ ꯍꯥꯏꯔꯒ ꯆꯪꯂꯝꯕ ꯉꯥꯁꯤꯡꯗꯣ ꯂꯧꯊꯣꯛꯂꯒ ꯃꯥꯒꯤ ꯄꯥꯇ꯭ꯔꯗꯨꯗ ꯍꯥꯞꯆꯤꯜꯂꯤ꯫ ꯑꯁꯨꯝ ꯑꯁꯨꯝ ꯃꯤꯒꯤ ꯂꯨꯁꯤꯡꯗꯣ ꯀꯥꯏꯔꯛꯄꯅ ꯂꯨ ꯑꯃꯗ ꯇꯨꯡꯍꯟꯕꯤ ꯑꯆꯧꯕ ꯑꯅꯤ ꯆꯪꯂꯝꯕꯗꯨ ꯊꯦꯡꯅꯔꯦ꯫ ꯇꯣꯃꯥꯜ ꯃꯤꯔꯛ ꯅꯥꯔꯛ ꯌꯦꯡꯂꯦ ꯍꯥꯏꯔꯒ ꯍꯔꯥꯎꯅ, ꯂꯨꯗꯨꯗ ꯆꯪꯂꯤꯕ ꯉꯥ ꯑꯗꯨ ꯂꯧꯊꯣꯛꯅꯕ ꯂꯥꯛꯅꯔꯤ꯫ ꯑꯗꯨꯝꯅ ꯉꯥ ꯂꯧꯊꯣꯛꯅꯕ ꯇꯧꯔꯤꯉꯩ ꯇꯨꯡꯗꯒꯤ ꯂꯨꯗꯨꯒꯤ ꯃꯄꯨ ꯅꯨꯄꯥ ꯑꯗꯨꯅ ꯈꯪꯂꯥꯎ ꯂꯥꯎꯔꯛꯏ, "ꯑꯩ ꯀꯅꯥꯅꯣ ꯑꯗꯨꯗ ꯃꯤꯒꯤ ꯂꯨ ꯀꯥꯏꯔꯤꯕꯗꯣ? ꯂꯩꯔꯝꯃꯨ ꯈꯪꯒꯅꯤꯗꯅ!" ꯇꯣꯃꯥꯜ ꯈꯪꯄ꯭ꯔꯦꯛ ꯈꯪꯅ ꯂꯨꯗꯨ ꯍꯨꯟꯇꯣꯛꯂꯝ ꯃꯥꯒꯤ ꯉꯥ ꯍꯥꯞꯄ ꯄꯥꯇ꯭ꯔꯗꯨ ꯄꯥꯏ ꯍꯣꯠꯇꯅ ꯆꯦꯜꯂꯛꯏ꯫ ꯅꯨꯄꯥꯗꯨ ꯃꯆꯤꯜꯗ ꯆꯥꯛꯅ ꯁꯣꯜꯂꯤ꯫ "ꯐꯥꯕ ꯍꯦꯛ ꯉꯝꯍꯧꯗꯦꯗ꯫ ꯉꯥꯏꯈꯣ, ꯍꯧꯖꯤꯛꯀꯤꯗꯨꯕꯨ ꯇꯥ ꯇꯣꯃꯥꯜ ꯃꯥꯟꯈ꯭ꯔꯦꯗ꯫ ꯃꯥꯅꯤꯗ, ꯇꯥ ꯇꯣꯃꯥꯜꯅꯤꯗ꯫ ꯈꯪꯒꯅꯤꯗꯅ ꯅꯪ꯫ ꯃꯊꯪꯒ ꯊꯦꯡꯅꯔꯕꯗꯤ ꯂꯦꯝꯅ ꯊꯥꯕꯒꯥꯏ꯫" ꯇꯣꯃꯥꯜ ꯈꯔ ꯂꯥꯞꯅ ꯆꯦꯟꯊꯣꯔꯛꯄꯒ ꯃꯁꯥꯗꯨ ꯋꯥꯕꯒꯤ ꯁꯣꯔ ꯊꯕꯦꯠ ꯊꯕꯦꯠ ꯍꯣꯜꯂꯒ ꯉꯥꯏꯍꯥꯛ ꯄꯣꯊꯥꯔꯤ꯫ ꯇꯣꯃꯥꯜꯅ, "ꯏꯁ, ꯁꯤꯔꯝꯗꯧꯕ ꯈꯖꯤꯛꯇ ꯉꯥꯏꯗ꯫" ꯇꯣꯃꯥꯜ ꯃꯥꯒꯤ ꯄꯥꯇ꯭ꯔꯗꯨꯗ ꯑꯃꯨꯛ ꯌꯦꯡ ꯅꯣꯛꯂꯒ ꯃꯊꯟꯗ ꯍꯥꯏꯖꯩ, "ꯇꯣꯃꯥꯜ ꯏꯕꯣ, ꯅꯪ ꯁꯤꯡꯗꯤ ꯁꯤꯡꯉꯤ ꯍꯩ꯫ ꯅꯁꯥꯒꯤ ꯂꯨꯁꯨ ꯂꯩꯇꯅ ꯐꯥꯔꯤꯕ ꯉꯥꯌꯥꯝꯁꯤꯗꯤ꯫ ꯍꯥ ꯍꯥ, ꯇꯣꯃꯥꯜ ꯏꯕꯨꯡꯉꯣ, ꯅꯪꯁꯦ ꯏꯁꯥꯅ ꯐꯥꯎꯕ ꯀꯜꯂꯛꯏ ꯍꯩ꯫ ꯅꯪꯒꯤ ꯍꯩꯊꯣꯏ ꯁꯤꯡꯊꯣꯏꯕꯁꯤꯗꯤ ꯇꯨꯡꯍꯟꯕꯤ ꯑꯃꯗꯨꯒ ꯂꯧꯊꯣꯛꯄ ꯅꯪꯍꯧꯔꯕꯗꯤꯅꯦ ꯐꯗꯧꯅꯤ ꯇꯧꯔꯤꯁꯤ꯫ ꯍꯣꯏꯗ ꯍꯩ, ꯑꯃꯈꯛꯇꯕꯨ ꯑꯣꯏꯔꯕꯁꯨ ꯌꯥꯔꯦ, ꯉꯥꯌꯥꯝ ꯑꯃ ꯂꯦꯝꯅ ꯐꯪꯂꯕꯁꯤꯕꯣ, ꯅꯠꯇ꯭ꯔꯅꯦ ꯇꯣꯃꯥꯜ?" ꯇꯣꯃꯥꯜ ꯃꯣꯟꯗꯥ ꯅꯨꯡꯉꯥꯏꯅ ꯅꯣꯛꯐꯦꯠ ꯅꯣꯛꯐꯦꯠꯀ ꯇꯧꯅ ꯌꯥꯡꯗꯧ ꯂꯝꯕꯤꯁꯤꯗ ꯂꯥꯛꯏ꯫ ꯑꯁꯨꯝ ꯂꯥꯛꯄꯗ ꯂꯝꯕꯤꯗ ꯅꯤꯃꯥꯏꯒ ꯍꯦꯛ ꯊꯦꯡꯅꯔꯤ꯫ ꯇꯣꯃꯥꯜ ꯅꯤꯃꯥꯏ ꯎꯕꯗ ꯃꯃꯥꯏꯗꯨ ꯅꯥꯀꯜ ꯑꯃꯗ ꯑꯣꯟꯊꯣꯛꯂꯒ ꯁꯨꯒꯠꯂꯤ꯫ ꯃꯁꯤꯒꯤ ꯌꯦꯟꯊꯧ ꯃꯥꯟꯕꯁꯤꯃꯨꯛ ꯊꯦꯡꯅꯔꯦꯅꯦ ꯇꯧꯔꯤꯁꯦ꯫ ꯅꯤꯃꯥꯏ ꯃꯥꯁꯨ ꯇꯣꯃꯥꯜ ꯎꯕꯗ ꯃꯆꯤꯜꯗ ꯁꯥꯎꯅꯤꯡꯅ ꯃꯨꯔꯨꯝ ꯃꯨꯔꯨꯝ ꯁꯣꯜꯂꯤ꯫ ꯊꯕꯛ ꯑꯔꯨꯕ ꯑꯃꯠꯇ ꯆꯠꯄꯁꯦ ꯗꯥꯎꯒ ꯌꯥꯗꯧꯒ ꯃꯥꯟꯗꯦꯅꯦ ꯇꯧꯔꯤꯁꯦ꯫ ꯑꯩꯕꯨ ꯌꯨꯝꯗ ꯍꯜꯍꯧꯕꯅ ꯐꯗꯣꯏꯖꯥꯠꯂꯥ? ꯑꯅꯤꯗꯨꯅ ꯄꯩꯊꯣꯛꯅꯔꯒ ꯈꯨꯈ꯭ꯔꯕ ꯂꯝꯕꯤ ꯑꯗꯨ ꯊꯩꯅꯕꯗꯨꯗ ꯇꯣꯃꯥꯜꯅ ꯉꯁꯥꯏ ꯃꯥꯅ ꯂꯨꯗꯒꯤ ꯂꯧꯊꯣꯔꯛꯄ ꯇꯨꯡꯍꯟꯕꯤ ꯑꯗꯨ ꯍꯤꯡꯕꯅ ꯃꯃꯩ ꯑꯗꯨꯅ ꯂꯩꯅꯥꯡ ꯇꯥꯔꯕ ꯏꯁꯤꯡ ꯈꯔ ꯌꯥꯎꯔꯤꯕ ꯄꯥꯇ꯭ꯔꯗꯨꯗ ꯍꯥꯏꯊꯔꯛꯄꯗ ꯅꯤꯃꯥꯏꯒꯤ ꯑꯉꯧꯕ ꯐꯩꯖꯣꯝꯗꯨꯗ ꯈꯔ ꯆꯣꯡꯊꯣꯛꯈ꯭ꯔꯦꯗꯣ꯫ ꯅꯤꯃꯥꯏ ꯁꯥꯎꯅ ꯈꯪꯂꯥꯎ ꯂꯥꯎꯔꯛꯏ, "ꯍꯩ ꯇꯣꯃꯥꯜ, ꯅꯪꯅ ꯇꯧꯔꯤꯁꯤ ꯀꯔꯤꯅꯣ?" ꯇꯣꯃꯥꯜ ꯃꯥꯁꯨ ꯆꯠꯂꯝꯕꯗꯨ ꯂꯦꯞ ꯁꯛ ꯀꯥꯛꯅ ꯈꯨꯝꯃꯛꯏ, "ꯀꯩꯅꯣ ꯈꯨꯔꯥ, ꯑꯩꯅ ꯀꯩꯗꯧꯔꯦ?" ꯅꯤꯃꯥꯏ ꯁꯥꯎꯅ ꯑꯃꯣꯠꯄ ꯆꯣꯡꯕ ꯃꯥꯒꯤ ꯐꯩꯖꯣꯝ ꯃꯄꯥꯗꯨꯗ ꯈꯨꯗꯣꯝꯕꯤꯗꯨ ꯊꯤꯟ ꯁꯥꯎꯅ ꯍꯥꯏꯔꯛꯏ, "ꯁꯤ ꯀꯩꯅꯣ ꯍꯥ? ꯁꯤ ꯀꯩꯅꯣ ꯍꯥꯏꯕ?" ꯇꯣꯃꯥꯜ ꯃꯥꯗꯤ ꯃꯥꯒꯤ ꯉꯥꯅ ꯇꯧꯕꯅꯤꯒ ꯈꯪꯗꯕꯅ ꯅꯤꯃꯥꯏꯅ ꯃꯉꯣꯟꯗ ꯈꯠꯅꯕ ꯍꯧꯔꯤꯅꯤ ꯈꯟ ꯃꯥꯁꯨ ꯈꯣꯟ ꯋꯥꯡꯅ ꯈꯨꯝꯃꯛꯏ꯫ "ꯀꯩꯅꯣ ꯑꯗꯨꯕꯣ? ꯑꯩꯅ ꯇꯧꯕ꯭ꯔꯣ? ꯅꯣꯡ ꯇꯥꯔꯤꯁꯤ ꯎꯗ꯭ꯔꯕ꯭ꯔꯣ? ꯅꯁꯥꯅ ꯆꯠꯄꯗ ꯂꯩꯈꯣꯝ ꯀꯥꯈꯠꯆꯔꯒ ꯑꯩꯉꯣꯟꯗ ꯑꯃꯨꯛ ꯇꯥꯏꯅꯔꯛꯂꯤꯕꯁꯤꯕꯣ? ꯅꯣꯛꯄꯨ ꯅꯣꯛꯆꯅꯤꯡꯗ꯭ꯔꯥ?" ꯅꯤꯃꯥꯏ ꯃꯈꯣꯏ ꯃꯔꯤꯜ ꯊꯤꯠꯅ ꯍꯥꯏꯔꯛꯏ, "ꯍꯩ ꯑꯃꯣꯠꯄ, ꯅꯪꯒ ꯊꯩꯅꯕꯗ ꯆꯣꯡꯂꯛꯂꯤꯕ ꯂꯩꯈꯣꯝꯅꯤꯅꯦ꯫" ꯇꯣꯃꯥꯜ ꯃꯥꯁꯨ ꯅꯤꯃꯥꯏꯕꯨ ꯃꯄꯨꯝ ꯃꯔꯩ ꯊꯤꯠꯅ ꯁꯥꯎꯍꯜꯂꯒꯤ ꯃꯇꯥꯒꯨꯝ ꯍꯥꯏꯔꯛꯏ, "ꯑꯗꯨ ꯑꯩ ꯀꯩꯗꯧ ꯍꯥꯏꯕꯅꯣ? ꯅꯠꯇꯦ, ꯈꯨꯔꯥꯒꯤ ꯐꯩꯖꯣꯝꯗꯨꯕꯨ ꯑꯩꯅ ꯁꯨ ꯍꯥꯏꯔꯤꯕ꯭ꯔꯣ? ꯐꯔꯦꯅꯦ, ꯑꯩ ꯁꯨꯔꯒꯦꯅꯦ, ꯍꯧꯖꯤꯛ ꯂꯧꯊꯣꯛꯂꯒ ꯄꯤꯕꯤꯔꯝꯃꯣꯅꯦ꯫" ꯅꯤꯃꯥꯏ ꯁꯥꯎꯅ ꯈꯪꯂꯥꯎ ꯂꯥꯎꯔꯛꯏ, "ꯃꯆꯣꯡ ꯄꯥꯛ ꯅꯥꯏꯗꯕ ꯃꯆꯥ, ꯅꯪ ꯑꯩꯅ ꯀꯩꯗꯧꯔꯛꯀꯦ ꯌꯦꯡꯉꯨ꯫" ꯁꯤ ꯍꯥꯏꯔꯝ ꯅꯤꯃꯥꯏ ꯁꯥꯎꯅ ꯁꯥꯎꯝ ꯅꯥꯏꯅ ꯄꯔꯞ ꯄꯔꯞ ꯆꯠꯈ꯭ꯔꯦ꯫ ꯇꯣꯃꯥꯜ ꯃꯥꯗꯤ ꯍꯟꯗꯦ, ꯅꯤꯃꯥꯏꯅ ꯆꯠꯈꯤꯕ ꯃꯥꯏꯀꯩ ꯑꯗꯣꯝꯗ ꯑꯣꯟꯁꯟ ꯅꯤꯃꯥꯏ ꯇꯥꯅꯕ ꯀꯔꯦꯝꯅꯅ ꯂꯥꯎꯔꯛꯏ, "ꯐꯔꯦ, ꯐꯔꯦ, ꯑꯩꯅ ꯁꯨꯕꯤꯒꯦꯁꯨ ꯌꯥꯗ꯭ꯔꯕꯅꯤꯅ ꯍꯣꯔꯦꯟꯅꯦ ꯏꯅꯦꯗ ꯁꯨꯍꯜꯂꯨꯀꯣ ꯈꯨꯔꯥ꯫" ꯅꯤꯃꯥꯏ ꯃꯍꯥꯛ ꯁꯥꯎꯃꯟꯕꯅ ꯊꯕꯛꯀ ꯆꯠꯇꯕꯤ ꯃꯌꯨꯝꯗ ꯑꯣꯏꯅ ꯍꯜꯂꯛꯂꯝꯃꯤ꯫ ꯃꯌꯨꯝ ꯌꯧꯕꯒ ꯃꯥꯒꯤ ꯀꯥꯗ ꯄꯔꯞ ꯄꯔꯞ ꯆꯪꯂꯒ ꯐꯩꯖꯣꯝꯗꯣ ꯍꯣꯡꯗꯣꯛꯏ꯫ ꯁꯥꯈꯤꯗꯤ ꯃꯄꯨꯔꯣꯏꯕꯅ ꯊꯕꯛ ꯆꯠꯄꯅꯦꯅ ꯆꯠꯈ꯭ꯔꯒ ꯁꯥꯎꯅ ꯍꯜꯂꯛꯄꯁꯤꯗ ꯄꯥꯈꯠꯅ ꯍꯪꯂꯛꯏ, "ꯃꯣꯏꯕꯥ, ꯀꯩꯗꯧꯕ ꯌꯥꯎꯔꯒꯦꯅꯦ? ꯏꯁꯥꯎ ꯁꯥꯎꯕꯤꯔꯤꯕꯁꯤꯕꯣ?" ꯅꯤꯃꯥꯏ ꯄꯥꯎꯈꯨꯝ ꯄꯤꯔꯝꯗꯦ꯫ ꯁꯥꯎꯝ ꯅꯥꯏꯅ ꯍꯣꯡꯗꯣꯛꯂꯕ ꯐꯩꯖꯣꯝꯗꯣ ꯃꯈꯨꯠꯇ ꯄꯥꯏ, ꯃꯄꯥꯜꯗ ꯊꯣꯔꯛꯂꯦ ꯍꯥꯏꯔꯒ ꯃꯉꯣꯟꯗ ꯂꯥꯛꯇꯅ ꯂꯪꯊꯣꯛꯏ꯫ ꯃꯥꯒꯤ ꯇꯨꯡꯗ ꯏꯟꯅꯔꯛꯄ ꯁꯥꯈꯤꯅ ꯃꯤꯄꯥꯏꯅ ꯍꯪꯉꯛꯏ, "ꯃꯣꯏꯕꯥ, ꯀꯔꯤꯅꯣ ꯇꯧꯕꯤꯔꯤꯕꯁꯤꯕꯣ? ꯐꯩꯖꯣꯝꯁꯤꯕꯨ ꯃꯪꯒꯣꯟꯁꯤꯗ ꯍꯦꯛꯇ ꯂꯪꯊꯣꯛꯂꯤꯕꯁꯤꯕꯨ? ꯅꯠꯇꯦ, ꯀꯩꯗꯧꯕ ꯌꯥꯎꯔꯒꯦ ꯍꯥꯏꯕꯅꯦ?" ꯅꯤꯃꯥꯏ ꯐꯩꯖꯣꯝꯗꯨꯗ ꯈꯨꯗꯣꯝꯕꯤ ꯊꯤꯟ ꯁꯥꯎꯅ ꯍꯥꯏꯔꯛꯏ, "ꯃꯁꯤꯒꯤ ꯐꯩꯖꯣꯝꯁꯦ ꯀꯗꯥꯏꯗꯅꯣꯃ ꯊꯨꯅ ꯂꯪꯊꯣꯛꯈꯣ꯫ ꯑꯩꯒꯤ ꯃꯥꯡꯗ ꯀꯨꯏꯅ ꯊꯝꯒꯅꯨ꯫" ꯁꯥꯈꯤꯅ, "ꯑꯗꯨꯕꯨ ꯕꯥ, ꯀꯔꯤꯒꯤꯅꯣ? ꯃꯔꯝꯗꯨꯗꯤ ꯑꯩꯉꯣꯟꯗ ꯍꯥꯏꯕꯤꯕ ꯌꯥꯏꯗꯅ?" ꯅꯤꯃꯥꯏ ꯈꯣꯟ ꯋꯥꯡꯅ ꯍꯥꯏꯔꯛꯏ, "ꯅꯪ ꯑꯩꯅ ꯍꯥꯏꯕꯁꯦ ꯇꯧꯔꯔꯣꯏ ꯅꯠꯇ꯭ꯔꯥ?" ꯅꯤꯃꯥꯏ ꯏꯃꯨꯡꯗ ꯑꯃꯨꯛ ꯆꯪꯂꯒ ꯃꯈꯨꯠꯇ ꯃꯩ ꯊꯥꯟꯕ ꯊꯥꯎꯃꯩ ꯑꯃ ꯄꯥꯏ, ꯃꯄꯥꯜꯗ ꯊꯣꯔꯛꯂꯒ ꯍꯣꯏ ꯃꯥꯏ ꯍꯥꯏꯗꯦ, ꯐꯩꯖꯣꯝꯗꯨꯗ ꯄꯨꯗꯣꯟ ꯑꯗꯨꯁꯨ ꯌꯥꯎꯅ ꯂꯪꯁꯤꯜꯂꯦ ꯍꯥꯏꯔꯒ ꯐꯩꯖꯣꯝꯗꯣ ꯃꯩ ꯊꯥꯗꯣꯛꯏ꯫ ꯁꯥꯈꯤꯗꯤ ꯈꯥꯝꯕꯁꯨ ꯉꯝꯗ ꯃꯄꯨꯔꯣꯏꯕꯒꯤ ꯃꯇꯧꯁꯤꯗ ꯃꯀꯣꯛ ꯄꯥꯏꯗꯨꯅ ꯃꯈꯥꯗ ꯐꯝꯊꯈ꯭ꯔꯦ꯫ ꯅꯤꯃꯥꯏ ꯃꯥꯒꯤ ꯅꯨꯄꯤꯗ ꯍꯣꯏ ꯃꯥꯏ ꯍꯥꯏꯔꯝꯗꯦ, ꯏꯃꯨꯡꯗ ꯆꯪꯈꯤ꯫ ꯅꯨꯃꯤꯗꯥꯡꯒꯤ ꯃꯇꯝꯅꯤ꯫ ꯁꯛꯍꯦꯟꯕꯤ ꯐꯃꯨꯡꯗ ꯍꯤꯞꯂꯤ ꯍꯥꯏꯔꯒ ꯋꯥꯈꯜ ꯃꯣꯟ ꯃꯣꯟ ꯈꯜꯂꯤ꯫ "ꯇꯥ ꯈꯣꯝꯕꯁꯤ ꯑꯩꯕꯨ ꯌꯥꯝꯅ ꯅꯨꯡꯁꯤꯕꯗꯤ ꯃꯥꯜꯂꯤ, ꯃꯥꯒꯤ ꯃꯑꯣꯡ ꯃꯇꯧꯗꯣ꯫ ꯑꯗꯨꯕꯨ ꯅꯣꯡꯃꯇ ꯑꯩꯉꯣꯟꯗ ꯃꯆꯤꯟꯅ ꯅꯨꯡꯁꯤ ꯍꯥꯏꯕꯗꯤ ꯍꯥꯏꯔꯛꯇ꯭ꯔꯤ꯫ ꯍꯥꯏꯔꯛꯂꯒꯅ ꯑꯩꯅ ꯀꯩ ꯄꯥꯎꯈꯨꯝ ꯄꯤꯕ? ꯑꯩꯗꯤ ꯂꯩꯀꯥꯏꯗꯗꯤ ꯌꯨꯝ ꯄꯥꯟꯅꯤꯡꯗꯦ꯫ ꯑꯗꯨꯒ ꯇꯥ ꯁꯥꯐꯕꯁꯨ ꯑꯩꯕꯨ ꯅꯨꯡꯁꯤꯕꯗꯤ ꯃꯥꯜꯂꯤ꯫ ꯃꯥꯅꯁꯨ ꯑꯩꯕꯨ ꯅꯨꯡꯁꯤ ꯍꯥꯏꯔꯛꯂꯕꯗꯤ ꯑꯩꯅ ꯀꯔꯤ ꯄꯥꯎꯈꯨꯝ ꯄꯤꯕ? ꯑꯩꯁꯤꯕꯨ ꯇꯥ ꯁꯥꯐꯕꯒ ꯑꯣꯏꯅ ꯅꯨꯡꯁꯤꯅꯕꯅ ꯐꯗꯣꯏ ꯖꯥꯠꯂꯥ? ꯃꯥꯗꯤ ꯂꯩꯀꯥꯏꯁꯨ ꯅꯠꯇꯦ꯫" ꯁꯛꯍꯦꯟꯕꯤ ꯍꯤꯞꯅ ꯍꯤꯞꯅ ꯃꯊꯥ ꯁꯥꯅ ꯃꯀꯣꯛꯇꯨ ꯑꯃꯨꯛ ꯍꯣꯠꯂꯒ ꯃꯊꯟꯗ ꯍꯥꯏꯖꯩ, "ꯑꯁ, ꯑꯩ ꯀꯣꯛꯀ ꯉꯥꯎꯔꯦꯗ꯫ ꯇꯥ ꯈꯣꯝꯕꯒꯤ ꯉꯁꯥꯏꯒꯤ ꯃꯇꯧꯗꯨꯗ ꯑꯩ ꯃꯥꯒꯤ ꯋꯥꯈꯜ ꯈꯟꯗꯕꯁꯨ ꯉꯝꯗꯦ꯫ ꯃꯥꯅ ꯂꯩꯀꯥꯏ ꯑꯣꯏꯔꯝꯗ꯭ꯔꯕꯗꯤꯅꯦ, ꯑꯃꯨꯛꯁꯨ ꯐꯕ꯫" ꯁꯛꯍꯦꯟꯕꯤ ꯃꯃꯤꯠ ꯎꯏꯁꯟ ꯃꯄꯨꯛꯅꯤꯡꯗ ꯈꯜꯂꯤ, "ꯐꯔꯦ, ꯑꯩ ꯃꯕꯥꯅꯤꯒꯤ ꯃꯔꯛꯇ ꯈꯟꯗꯣꯛꯐꯝ ꯈꯪꯗ꯭ꯔꯕꯅꯤꯅ, ꯃꯕꯥꯅꯤꯒꯤ ꯃꯅꯨꯡꯗ ꯑꯍꯥꯟꯕ ꯅꯨꯡꯁꯤ ꯐꯣꯡꯗꯣꯔꯛꯄ ꯃꯤꯁꯛ ꯑꯗꯨꯒ ꯑꯣꯏꯅ ꯅꯨꯡꯁꯤꯅꯔꯒꯦ꯫ ꯁꯤꯅ ꯐꯔꯅꯤ꯫" ꯁꯛꯍꯦꯟꯕꯤꯁꯨ ꯋꯥꯈꯜ ꯉꯥꯏꯍꯥꯛ ꯈꯜꯂꯝꯂꯒ ꯊꯦꯡꯖꯤꯜꯂꯛꯄꯒ ꯀꯔꯤꯒ ꯑꯗꯨꯃꯛ ꯇꯨꯝꯈ꯭ꯔꯦ꯫ ꯁꯣꯝꯗꯅ ꯊꯦꯡꯂꯕ ꯑꯍꯤꯡꯒꯤ ꯃꯇꯝꯁꯤꯗ ꯚꯨꯠ ꯁꯪꯒꯨ ꯑꯃ ꯎꯃꯪ ꯎ ꯀꯌꯥ ꯍꯧꯗꯕ ꯃꯐꯝ ꯑꯃꯗ ꯃꯈꯣꯏ ꯃꯁꯦꯟ ꯄꯨꯟꯅ ꯋꯥꯔꯤ ꯁꯥꯟꯅꯔꯤ꯫ ꯚꯨꯠ ꯅꯨꯄꯥ ꯑꯃꯅ ꯅꯥꯎꯁꯦꯛꯇ ꯑꯣꯟꯁꯤꯟ ꯋꯥ ꯍꯪꯉꯛꯏ, "ꯏꯇꯥꯎ ꯅꯥꯎꯁꯦꯛ, ꯅꯪꯅ ꯃꯇꯧ ꯀꯔꯝꯅ ꯚꯨꯠ ꯃꯔꯛꯁꯤꯗ ꯇꯤꯜꯂꯝꯂꯤꯕꯅꯣ? ꯏꯇꯥꯎꯒꯤ ꯋꯥꯔꯤꯁꯨ ꯇꯥꯁꯤ, ꯂꯤꯌꯨꯗꯅ꯫" ꯚꯨꯠ ꯅꯨꯄꯥ ꯑꯗꯨꯅ ꯚꯨꯠ ꯃꯌꯥꯝꯗꯨ ꯇꯥꯅꯕ ꯑꯃꯨꯛꯁꯨ ꯂꯥꯎꯔꯛꯏ, "ꯚꯨꯠ ꯃꯌꯥꯝ ꯄꯨꯝꯅꯃꯛ, ꯑꯩꯈꯣꯏ ꯏꯇꯥꯎ ꯅꯥꯎꯁꯦꯛꯀꯤ ꯋꯥꯔꯤ ꯇꯥꯅꯤꯡꯗ꯭ꯔꯣ?" ꯚꯨꯠ ꯃꯌꯥꯝꯗꯨꯁꯨ ꯇꯥꯅꯤꯡꯉꯤ, ꯇꯥꯅꯤꯡꯉꯤ ꯍꯥꯏꯗꯅ ꯂꯥꯎꯕ ꯈꯣꯡꯕ ꯍꯧꯔꯛꯏ꯫ ꯅꯥꯎꯁꯦꯛ ꯃꯁꯝ ꯑꯈꯣꯏꯕꯗꯨ ꯐꯦꯔꯦ ꯐꯦꯔꯦ ꯍꯥꯏꯔꯒ ꯈꯔ ꯏꯀꯥꯏꯅ ꯍꯥꯏꯔꯛꯏ, "ꯑꯁ, ꯏꯀꯥꯏꯗ ꯏꯇꯥꯎ, ꯖꯨꯒꯣꯠ ꯆꯥꯕ ꯋꯥꯔꯤ ꯅꯠꯇꯦꯗ꯫" ꯃꯥꯏꯃꯨꯕꯅ, "ꯀꯩꯒꯤ ꯏꯀꯥꯏꯔꯤꯅꯣ? ꯏꯇꯥꯎ, ꯂꯤꯌꯨ ꯇꯥꯁꯤ꯫ ꯑꯩꯁꯨ ꯌꯥꯝꯅ ꯈꯪꯅꯤꯡꯉꯦꯕ꯫" ꯅꯥꯎꯁꯦꯛꯅ ꯑꯃꯨꯛ, "ꯂꯤꯕꯨꯗꯤ ꯂꯤꯒꯦ, ꯑꯗꯣ ꯂꯛꯇꯤ ꯂꯛꯅꯔꯛꯀꯅꯨꯀꯣ꯫" ꯃꯥꯏ ꯃꯨꯕꯅ, "ꯑꯁ, ꯂꯛꯅꯔꯣꯏꯁꯦ ꯏꯇꯥꯎ, ꯁꯠ ꯁꯠ ꯁꯨꯝ ꯂꯤꯔꯣ, ꯇꯥꯅꯤꯡꯕꯅ ꯂꯣꯏꯔꯦ꯫" ꯅꯥꯎꯁꯦꯛ ꯃꯈꯣꯟꯒ ꯁꯦꯝꯂꯒ ꯋꯥꯔꯤ ꯂꯤꯕ ꯍꯧꯔꯛꯏ꯫ "ꯁꯨꯝꯗꯧꯕꯅꯤ, ꯑꯩꯁꯦ ꯅꯨꯄꯤ ꯊꯤꯔꯦ, ꯏꯆꯥꯁꯨ ꯂꯩ꯫ ꯑꯩ ꯌꯨꯗ ꯂꯥꯏꯆꯨꯕ ꯃꯤꯁꯛ ꯑꯃꯅꯤ꯫ ꯊꯕꯛ ꯃꯅꯥ ꯑꯃꯠꯇ ꯁꯨꯗ ꯑꯩꯒꯤ ꯅꯨꯄꯤꯅ ꯄꯨꯁꯤꯜꯂꯛꯄ ꯉꯥꯏꯔꯒ ꯆꯥꯕ ꯅꯨꯄꯥ ꯑꯃꯅꯤ꯫ ꯅꯨꯡꯇꯤꯒꯤꯗꯤ ꯑꯩꯒꯤ ꯅꯨꯄꯤꯗꯒꯤ ꯌꯨꯊꯛ ꯁꯦꯜ ꯂꯧꯏ꯫ ꯑꯗꯨꯕꯨ ꯅꯣꯡꯃꯗꯤꯅꯦ, ꯑꯩꯒꯤ ꯅꯨꯄꯤꯅ ꯌꯨ ꯊꯛꯅꯕ ꯁꯦꯜ ꯄꯤꯌꯨ ꯍꯥꯏꯕ ꯁꯨꯡꯌꯥ ꯌꯥꯗ꯭ꯔꯦ꯫ ꯃꯗꯨꯗꯒꯤꯗꯤ ꯑꯩꯅ ꯁꯥꯎꯗꯅ ꯎꯊꯛꯇ ꯀꯥꯔꯒꯅꯦ, ꯑꯩꯒꯤ ꯅꯨꯄꯤꯗ ꯊꯧꯔꯤ ꯌꯥꯜꯂꯒ ꯁꯤꯔꯅꯤ ꯍꯥꯏꯅ ꯗꯞ ꯇꯧꯕꯅꯤ꯫" ꯃꯥꯏ ꯃꯨꯕ ꯃꯌꯥ ꯎꯝꯁꯤꯅꯤ ꯈꯪꯗ ꯌꯥꯝꯅ ꯈꯪꯅꯤꯡꯅ ꯍꯪꯉꯛꯏ꯫ "ꯑꯗꯨꯗꯩ ꯀꯩꯗꯧꯔꯕ ꯏꯇꯥꯎ?" ꯅꯥꯎꯁꯦꯛ ꯊꯋꯥꯏ ꯅꯨꯡꯉꯥꯏꯇ ꯍꯥꯏꯔꯛꯏ꯫ "ꯑꯩꯗꯤ ꯁꯤꯒꯦ ꯍꯥꯏꯅ ꯇꯧꯕ ꯅꯠꯇꯦ, ꯃꯥꯅ ꯈꯝꯂꯛꯀꯅꯤ ꯈꯟꯅ ꯇꯧꯈꯤꯕꯅꯤ꯫ ꯑꯗꯨꯒꯗꯤ ꯃꯥꯗꯤ ꯑꯩꯕꯨ ꯌꯥꯝꯅ ꯁꯤꯍꯟꯅꯤꯡ ꯂꯩꯔꯝꯃꯤꯖꯥꯠꯅꯤ꯫ ꯑꯩꯅ ꯗꯞ ꯇꯧꯕꯗꯨꯗ ꯁꯨꯡꯈꯥꯝ ꯈꯥꯝꯃꯛꯇꯦ꯫ ꯑꯩꯁꯨ ꯈꯥꯝꯂꯛꯀꯗ꯭ꯔꯥ ꯈꯥꯝꯂꯛꯀꯗ꯭ꯔꯥ ꯈꯟꯅ ꯊꯧꯔꯤꯗꯣ ꯉꯛꯁꯝꯗ ꯍꯨꯛꯆꯤꯟꯕꯅꯤ꯫ ꯂꯥꯏꯕꯛꯅ ꯊꯤꯔꯤꯁꯨ ꯈꯣꯡꯁꯦ ꯃꯐꯝ ꯆꯥꯍꯧꯗꯗꯅ ꯑꯣꯟꯊꯕꯗꯒꯤ ꯉꯛꯇ ꯊꯧꯔꯤ ꯊꯨꯈꯤ꯫ ꯃꯗꯨꯗꯒꯤ ꯁꯣꯔ ꯍꯣꯟꯕ ꯉꯝꯗꯅ ꯑꯗꯨꯝ ꯁꯤꯔꯦ꯫" ꯅꯨꯄꯥ ꯑꯃꯅ ꯌꯥꯝꯅ ꯅꯨꯡꯉꯥꯏꯇꯅ ꯍꯥꯏꯔꯛꯏ, "ꯑꯁ, ꯌꯥꯝꯅ ꯅꯨꯡꯉꯥꯏꯇꯦ ꯏꯇꯥꯎ꯫ ꯅꯪꯒꯤ ꯅꯨꯄꯤꯗꯨꯗꯤ ꯅꯪꯕꯨ ꯀꯟꯒꯦ ꯀꯥꯏꯗꯤ ꯇꯧꯗ꯭ꯔꯣ?" ꯅꯥꯎꯁꯦꯛꯅ, "ꯇꯧꯗꯦꯗ ꯏꯇꯥꯎ, ꯑꯩꯉꯣꯟꯗ ꯌꯦꯡꯂꯒ ꯀꯞꯄꯗꯤ ꯀꯞꯄꯤ꯫" ꯃꯥꯏ ꯃꯨꯕꯅ ꯑꯃꯨꯛ, "ꯃꯥꯁꯨ ꯐꯠꯇꯦꯅꯦ ꯏꯇꯥꯎ꯫" ꯅꯥꯎꯁꯦꯛꯅ, "ꯑꯩ ꯁꯥꯎꯗꯦꯗ ꯏꯇꯥꯎ꯫ ꯐꯠꯇꯕ ꯑꯩ ꯍꯤꯡꯂꯒ ꯃꯥꯕꯨ ꯍꯦꯟꯅ ꯋꯥꯅꯕꯅꯤ꯫ ꯑꯗꯨꯅ ꯑꯩ ꯀꯔꯤꯁꯨ ꯄꯦꯟꯗꯕ ꯁꯥꯎꯅꯤꯡꯕ ꯂꯩꯇꯦ꯫ ꯑꯩꯒꯤ ꯋꯥꯔꯤꯁꯨ ꯇꯥꯔꯦ, ꯏꯇꯥꯎ ꯃꯥꯏꯃꯨꯕ, ꯅꯪꯒꯤ ꯑꯃꯨꯛ ꯂꯤꯔꯣꯗꯅ꯫" ꯃꯥꯏꯃꯨꯕ ꯅꯣꯛꯁꯤꯟꯅꯔꯒ ꯈꯨꯝꯃꯛꯏ, "ꯑꯩꯒꯤꯗꯤ ꯍꯥꯏꯗꯣꯛꯄꯗ ꯏꯗꯤ ꯏꯀꯥꯏꯍꯦ꯫" ꯅꯥꯎꯁꯦꯛꯅ, "ꯑꯩꯒꯤꯁꯨ ꯂꯤꯔꯤꯗꯨꯅꯤ, ꯅꯪꯒꯤꯁꯨ ꯑꯃꯨꯛ ꯂꯤꯔꯣ, ꯏꯀꯥꯏꯗꯅ ꯑꯃꯨꯛ ꯂꯩꯔꯅꯨ꯫" ꯃꯥꯏꯃꯨꯕꯅ, "ꯍꯣꯏ ꯏꯇꯥꯎ, ꯂꯤꯔꯒꯦ꯫ ꯚꯨꯠ ꯃꯌꯥꯝꯁꯨ ꯅꯥꯀꯣꯡ ꯁꯦꯡꯗꯣꯛꯂꯒ ꯇꯥꯕꯤꯌꯨ ꯃꯥꯏꯃꯨꯕ ꯑꯩꯒꯤ ꯄꯨꯟꯁꯤ ꯋꯥꯔꯤꯁꯦ꯫" ꯃꯥꯏꯃꯨꯕ ꯃꯥꯒꯤ ꯄꯨꯟꯁꯤ ꯋꯥꯔꯤ ꯂꯤꯒꯦ ꯍꯦꯛ ꯇꯧꯕꯒ, ꯃꯥꯏꯃꯨꯕꯒꯤ ꯃꯅꯥꯀꯣꯡꯗ ꯇꯣꯃꯥꯜꯅ ꯃꯥꯕꯨ ꯀꯧꯕꯒꯤ ꯃꯈꯣꯜ ꯑꯃ ꯇꯥꯔꯛꯂꯝꯃꯤ꯫ ꯋꯥꯔꯤ ꯂꯤꯒꯦ ꯇꯧꯔꯝꯕꯗꯒꯤ ꯑꯐꯤꯡ ꯑꯐꯥꯏ ꯑꯣꯏꯅ ꯚꯨꯠ ꯃꯌꯥꯝ ꯇꯥꯅꯕ ꯍꯥꯏꯔꯛꯏ, "ꯚꯨꯠ ꯃꯌꯥꯝ, ꯉꯁꯤꯗꯤ ꯁꯥꯎꯕꯤꯔꯅꯨ꯫ ꯑꯩ ꯑꯩꯒꯤ ꯋꯥꯔꯤꯗꯣ ꯀꯣꯟꯅ ꯂꯤꯖꯔꯒꯦ꯫ ꯑꯩ ꯌꯥꯗ꯭ꯔꯦ꯫ ꯁꯣꯝꯗ ꯒꯨꯔꯨꯅ ꯀꯧꯔꯦ꯫ ꯑꯩ ꯆꯠꯂꯒꯦ꯫" ꯃꯥꯏꯃꯨꯕ ꯄꯥꯎꯈꯨꯝꯒ ꯉꯥꯏꯔꯝꯗꯦ, ꯃꯐꯝꯗꯨꯗꯒꯤ ꯃꯥꯡꯈ꯭ꯔꯦ꯫ ꯅꯥꯎꯁꯦꯛ ꯃꯆꯤꯜꯗ ꯁꯣꯜꯂꯤ꯫ "ꯀꯧꯔꯛꯏꯁꯤꯁꯨ ꯍꯨꯔꯥꯟꯕ ꯆꯠꯅꯕ ꯁꯣꯏꯗꯅ ꯑꯣꯏꯔꯝꯒꯅꯤ꯫ ꯑꯩꯅ ꯈꯪꯂꯕꯅꯤ꯫" ꯁꯣꯝꯗꯅ ꯇꯣꯃꯥꯜ ꯃꯈꯣꯏꯒꯤ ꯀꯣꯟꯊꯣꯡ ꯃꯌꯥ ꯑꯗꯨꯗ ꯂꯦꯞ ꯃꯥꯏꯃꯨꯕ ꯂꯥꯛꯄ ꯉꯥꯏꯔꯤ꯫ ꯃꯥꯏꯃꯨꯕꯁꯨ ꯃꯤꯀꯨꯞ ꯐꯥꯗꯦ, ꯇꯣꯃꯥꯜꯒꯤ ꯃꯥꯡꯗ ꯂꯦꯞꯂꯔꯦ꯫ ꯇꯣꯃꯥꯜ ꯃꯥꯏꯃꯨꯕꯗ ꯑꯣꯟꯁꯟ ꯋꯥ ꯍꯥꯏꯔꯛꯏ, "ꯃꯥꯏꯃꯨꯕ, ꯅꯪ ꯉꯁꯤꯁꯨ ꯍꯨꯔꯥꯟꯕ ꯑꯃ ꯆꯠꯀꯗꯕꯅꯤ꯫ ꯑꯩꯈꯣꯏ ꯂꯩꯀꯥꯏꯒꯤ ꯈꯨꯟꯖꯤꯟ ꯃꯇꯣꯟꯗꯅꯦ ꯂꯩꯕ ꯁꯦꯜ ꯀꯕꯛ ꯀꯕꯛ ꯄꯥꯏꯕ ꯅꯤꯃꯥꯏꯆꯥꯟ ꯍꯣꯏꯗꯅꯤ꯫ ꯅꯍꯥꯟꯒꯤꯗꯨꯅ ꯅꯤꯃꯥꯏ ꯍꯥꯏꯕꯅꯤꯀꯣ, ꯉꯁꯤꯒꯤꯁꯤꯅ ꯅꯤꯃꯥꯏꯆꯥꯟ ꯍꯥꯏꯕꯅꯤ꯫ ꯃꯤꯡ ꯃꯥꯟꯅꯗꯦꯀꯣ, ꯃꯤꯁꯛꯁꯨ ꯃꯥꯟꯅꯗꯦꯀꯣ꯫ ꯅꯪꯒꯤ ꯍꯧꯅꯕꯤ ꯑꯣꯟꯅ ꯇꯩꯅꯅ ꯑꯃꯨꯛ ꯆꯪꯂꯨꯅꯤ꯫" ꯃꯥꯏꯃꯨꯕ ꯃꯃꯥꯏ ꯅꯣꯟꯊ ꯂꯠ ꯂꯠ ꯇꯧꯗꯨꯅ ꯈꯨꯝꯃꯛꯏ, "ꯒꯨꯔꯨ, ꯑꯩ ꯍꯨꯔꯥꯟꯕ ꯆꯠꯄꯁꯦ ꯚꯨꯠ ꯃꯌꯥꯝꯅ ꯑꯩꯕꯨ ꯏꯖꯠ ꯂꯩꯇꯕ ꯚꯨꯠ ꯍꯨꯔꯥꯟꯕꯅꯤ ꯍꯥꯏꯅꯩ꯫ ꯑꯗꯨꯅ ꯑꯩ ꯍꯨꯔꯥꯟꯕꯩ ꯊꯕꯛꯁꯦ ꯇꯣꯛꯂꯒꯦ ꯈꯜꯂꯤ꯫" ꯇꯣꯃꯥꯜ ꯃꯥꯏꯃꯨꯕꯗ ꯆꯩꯍꯜꯂꯛꯏ, "ꯇꯥꯅꯤꯡꯗꯦꯀꯣ ꯃꯥꯏꯃꯨꯕ, ꯗꯥꯎ ꯍꯥꯠꯄ ꯋꯥ ꯉꯥꯡꯉꯛꯀꯅꯨ꯫" ꯃꯥꯏꯃꯨꯕꯅ, "ꯑꯁꯦꯡꯕꯩꯅꯦ ꯒꯨꯔꯨ, ꯁꯤꯗꯁꯨ ꯅꯠꯇꯦ, ꯑꯩꯅ ꯌꯥꯝꯅ ꯄꯥꯝꯖꯕ ꯃꯁꯛ ꯃꯇꯧ ꯐꯖꯕꯤ ꯚꯨꯠ ꯅꯨꯄꯤ ꯑꯃꯅꯁꯨ ꯑꯩꯁꯦ ꯚꯨꯠ ꯍꯨꯔꯥꯟꯕꯅꯤ ꯍꯥꯏꯗꯅ ꯑꯩꯅ ꯅꯨꯡꯁꯤ ꯍꯥꯏꯕꯗ ꯌꯥꯔꯛꯇ꯭ꯔꯤꯕꯅꯤ꯫" ꯇꯣꯃꯥꯜ ꯃꯈ꯭ꯋꯥꯡꯒ ꯃꯦꯠꯂꯒ ꯁꯥꯎꯔꯥꯡꯅꯅ ꯍꯥꯏꯔꯛꯏ, "ꯃꯥꯏꯃꯨꯕ, ꯅꯪꯁꯦ ꯂꯥꯏꯁꯣꯟ ꯈꯔ ꯃꯊꯧ ꯇꯥꯕ ꯃꯥꯜꯂꯤ꯫ ꯑꯩꯅ ꯀꯣꯏꯊꯥ ꯊꯥꯗꯣꯛꯂꯒ ꯊꯝꯕꯁꯤꯗ ꯅꯪ ꯌꯥꯝ ꯃꯋꯥꯡꯉꯤꯅꯦ ꯍꯥ?" ꯃꯥꯏꯃꯨꯕꯅ, "ꯑꯁ, ꯑꯗꯨꯏ ꯅꯠꯇꯦꯃꯤ ꯒꯨꯔꯨ꯫" ꯇꯣꯃꯥꯜꯅ ꯃꯥꯏꯃꯨꯕꯗ ꯈꯨꯗꯣꯝꯕꯤ ꯊꯤꯟꯗꯨꯅ ꯍꯥꯏꯔꯛꯏ, "ꯅꯪ ꯉꯁꯤꯗꯒꯤ ꯑꯩꯒꯤ ꯌꯨꯝꯒꯤ ꯑꯀꯣꯏꯕꯗ ꯂꯩꯒꯗꯕꯅꯤ꯫ ꯚꯨꯠ ꯑꯇꯩꯒ ꯄꯨꯟꯕ ꯌꯥꯔꯔꯣꯏ꯫ ꯑꯩꯅ ꯅꯪꯒꯤꯗꯃꯛ ꯆꯥꯛꯊꯥꯛ ꯁꯣꯏꯗꯅꯕ ꯄꯤꯒꯅꯤ꯫" ꯃꯥꯏꯃꯨꯕ ꯌꯥꯅꯤꯡꯗ ꯈꯨꯝꯃꯛꯏ, "ꯒꯨꯔꯨ, ꯑꯗꯨ ꯀꯌꯥ ꯅꯨꯡꯉꯥꯏꯗꯧ ꯃꯥꯟꯗꯦꯗ꯫" ꯇꯣꯃꯥꯜ ꯈꯪꯂꯥꯎ ꯂꯥꯎꯔꯛꯏ, "ꯃꯁꯤ ꯑꯩꯒꯤ ꯆꯤꯟꯊꯛꯇꯒ ꯌꯥꯝꯅ ꯈꯨꯝꯃꯤꯅꯦ꯫ ꯅꯪ ꯍꯧꯖꯤꯛ ꯑꯩꯅ ꯂꯥꯏꯁꯣꯜ ꯁꯣꯜꯂꯒ ꯐꯥꯖꯤꯜꯂꯨ ꯍꯥꯏꯕ꯭ꯔꯥ?" ꯃꯥꯏꯃꯨꯕ ꯈꯨꯝꯂꯛꯇꯦ, ꯇꯨꯃꯤꯟ ꯂꯦꯞꯇꯨꯅ ꯂꯩ꯫ ꯇꯣꯃꯥꯜ ꯁꯥꯎꯗꯕꯤ ꯇꯞꯊꯗꯨꯅ ꯑꯃꯨꯛ ꯍꯥꯏꯔꯛꯏ, "ꯌꯦꯡꯉꯨ ꯍꯩ ꯃꯥꯏꯃꯨꯕ, ꯃꯤ ꯑꯇꯩꯗꯤ ꯚꯨꯠ ꯁꯥꯟꯅꯔꯒ ꯅꯨꯡꯉꯥꯏꯅ ꯁꯦꯜ ꯄꯥꯏꯅꯕ ꯌꯥꯎꯔꯤ꯫ ꯑꯩꯁꯨ ꯅꯪꯒꯤ ꯅꯄꯥꯜꯗꯒꯤ ꯑꯃꯨꯛꯇꯗꯤ ꯅꯨꯡꯉꯥꯏꯍꯧꯒꯦ ꯀꯩꯗꯧꯔꯒꯦ?" ꯃꯥꯏꯃꯨꯕ ꯇꯞꯅ ꯈꯨꯝꯃꯛꯏ, "ꯍꯣꯏ ꯒꯨꯔꯨ, ꯑꯩ ꯒꯨꯔꯨꯅ ꯍꯥꯏꯕꯗꯨ ꯇꯧꯖꯔꯒꯦ꯫" ꯇꯣꯃꯥꯜ ꯅꯣꯛꯂꯒ, "ꯑꯗꯨꯅꯤꯗꯅ, ꯑꯩ ꯃꯤꯡꯗꯣ ꯅꯤꯃꯥꯏ ꯍꯥꯏꯕꯒ ꯅꯪꯗꯤ꯫" ꯃꯥꯏꯃꯨꯕꯅ ꯐꯠ ꯈꯨꯝꯃꯛꯏ, "ꯈꯪꯉꯦ, ꯌꯥꯔꯦ, ꯑꯩ ꯆꯠꯂꯒꯦ, ꯊꯦꯡꯈ꯭ꯔꯦ꯫ ꯒꯨꯔꯨ, ꯑꯩ ꯍꯜꯂꯛꯇ꯭ꯔꯤ ꯐꯥꯎꯕ ꯃꯄꯥꯟꯗ ꯉꯥꯏꯕꯤꯔꯝꯃꯨ꯫" ꯃꯥꯏꯃꯨꯕ ꯇꯣꯃꯥꯜꯒꯤ ꯄꯥꯎꯈꯨꯝꯒ ꯉꯥꯏꯔꯝꯗ ꯃꯐꯝꯗꯨꯗꯒꯤ ꯃꯥꯡꯈ꯭ꯔꯦ꯫